ꯄꯨꯟꯁꯤꯁꯦ ꯐꯥꯒꯤ ꯅꯠꯇꯦ ꯊꯃꯣꯏꯒꯤ ꯑꯁꯦꯡꯕ ꯅꯨꯡꯁꯤꯕꯁꯨ ꯃꯤꯅꯝꯕ ꯌꯥꯎꯗꯦ ꯉꯁꯤ ꯈꯪꯍꯧꯗꯅ ꯊꯃꯣꯏꯁꯤꯗ ꯈꯥꯡꯕꯗ ꯋꯥꯔꯕ ꯆꯩꯅꯥꯁꯦ ꯐꯪꯕꯗ ꯏꯟꯁꯤꯜꯂꯨꯕ ꯌꯥꯎꯗꯅ ꯂꯦꯞꯄ ꯂꯩꯇꯅ ꯇꯥꯔꯛꯂꯤꯕ ꯄꯤꯔꯥꯡꯁꯦ ꯃꯤꯅꯝꯕ ꯑꯣꯏꯔꯝꯒꯗ꯭ꯔꯥ ꯃꯤꯀꯨꯞ ꯈꯨꯗꯤꯡ ꯎꯅꯤꯡꯗꯨꯅꯇ ꯂꯩꯕ ꯁꯛꯇꯝ ꯑꯃꯅ ꯈꯪꯍꯧꯗꯅ ꯍꯣꯡꯂꯛꯄꯗ ꯀꯔꯝꯕ ꯋꯥꯈꯜꯅ ꯂꯩꯇꯥꯅ ꯂꯩꯕ ꯉꯝꯒꯅꯤ ꯅꯨꯡꯁꯤꯕꯒꯤ ꯊꯧꯗꯣꯛ ꯀꯌꯥꯗꯣ ꯉꯁꯤꯗꯤ ꯃꯤꯠꯃꯥꯡꯁꯤꯗ ꯃꯌꯦꯛ ꯁꯦꯡꯅ ꯎꯔꯛꯏ ꯂꯧꯅꯝꯕ ꯌꯥꯎꯗꯅ ꯍꯥꯏꯈꯤꯕ ꯅꯪꯒꯤ ꯋꯥꯍꯩꯁꯤꯡꯗꯣ ꯑꯁꯨꯝ ꯅꯤꯡꯁꯤꯡꯂꯛꯏ ꯂꯦꯞꯃꯤꯟꯅꯔꯝꯕ ꯆꯈꯩꯁꯤꯗꯒꯤ ꯅꯪꯅ ꯈꯣꯡ ꯊꯥꯡꯗꯣꯛꯈꯤꯕꯗ ꯅꯪꯒꯤ ꯈꯨꯖꯤꯡ ꯄꯥꯏꯗꯨꯅ ꯈꯥꯝꯂꯨꯔꯤꯕ ꯑꯩꯉꯣꯟꯗ ꯅꯪꯒꯤ ꯊꯃꯣꯏꯅ ꯑꯄꯦꯟꯕ ꯐꯪꯅ ꯆꯩꯔꯤꯕꯗꯣ ꯑꯩꯅ ꯅꯪꯕꯨ ꯀꯜꯂꯛꯄꯒꯤ ꯅꯠꯇꯦ ꯄꯥꯡꯗꯕ ꯑꯃ ꯑꯣꯏꯕꯒꯤꯁꯨ ꯅꯠꯇꯦ ꯊꯃꯣꯏ ꯁꯦꯡꯅ ꯅꯪꯕꯨ ꯅꯨꯡꯁꯤꯖꯕꯒꯤꯅꯤ ꯑꯁꯤꯕ ꯀꯅꯥꯁꯨ ꯇꯥꯏꯕꯪꯗ ꯑꯃꯨꯛ ꯍꯜꯂꯛꯇꯦ ꯇꯥꯏꯕꯪꯗꯒꯤ ꯃꯥꯡꯈ꯭ꯔꯕ ꯁꯛꯇꯝ ꯑꯗꯨꯕꯨꯁꯨ ꯑꯃꯨꯛ ꯍꯟꯅ ꯎꯖꯒꯦ ꯐꯪꯂꯔꯣꯏ ꯅꯨꯡꯁꯤꯗ꯭ꯔꯥ ꯁꯨꯞꯅꯇꯪꯒꯤ ꯊꯋꯥꯏ ꯑꯃꯃꯝꯈꯛ ꯄꯨꯗꯨꯅ ꯇꯥꯏꯕꯪꯁꯤꯗ ꯊꯦꯡꯅꯔꯤꯕ ꯑꯩꯈꯣꯏꯁꯦ ꯑꯗꯨꯕꯨ ꯅꯅꯥꯛꯇꯒꯤ ꯃꯥꯡꯍꯟꯅꯤꯡꯈ꯭ꯔꯕ ꯑꯩꯅ ꯍꯌꯦꯡ ꯇꯥꯏꯕꯪꯁꯦ ꯊꯥꯗꯣꯛꯈ꯭ꯔꯒ ꯅꯪꯒꯤ ꯋꯥꯈꯜꯅ ꯑꯩꯕꯨ ꯑꯃꯨꯛ ꯍꯟꯅ ꯎꯅꯤꯡꯅ ꯊꯤꯔꯛꯄ ꯃꯤꯀꯨꯞꯇꯨꯗꯗꯤ ꯑꯆꯝꯕ ꯆꯦꯒꯤ ꯆꯦꯃꯥꯏꯗ ꯂꯩꯍꯧꯕ ꯂꯣꯟꯊꯣꯛꯇ꯭ꯔꯕ ꯁꯛꯇꯝꯗꯣ ꯅꯠꯇꯅ ꯑꯩꯕꯨꯗꯤ ꯑꯃꯨꯛ ꯍꯟꯅ ꯎꯕ ꯐꯪꯂꯔꯣꯏ ꯃꯇꯝ ꯑꯃꯗ ꯅꯪꯒꯤꯅꯤ ꯍꯥꯏꯅ ꯍꯟꯅ ꯌꯦꯡꯕꯗ ꯀꯅꯥ ꯎꯗ꯭ꯔꯕ ꯅꯥꯏꯇꯣꯝ ꯇꯥꯔꯛꯂꯕ ꯃꯇꯝꯗꯨꯗ ꯑꯩꯅ ꯅꯪꯒꯤ ꯄꯨꯟꯁꯤꯒꯤꯗꯃꯛ ꯀꯌꯥꯒꯤ ꯃꯇꯤꯛ ꯈꯟꯖꯕ ꯅꯪꯒꯤ ꯌꯥꯏꯐꯅꯕ ꯀꯌꯥꯝ ꯋꯥꯖꯕꯒꯦ ꯍꯥꯏꯕꯗꯣ ꯅꯪꯁꯨ ꯁꯣꯏꯗꯅ ꯈꯪꯂꯛꯈꯤꯅꯤ ꯉꯁꯤꯗꯤ ꯑꯩ ꯍꯥꯏꯐꯝ ꯈꯪꯗꯅ ꯋꯥꯔꯦ ꯑꯩꯒꯤ ꯄꯨꯟꯁꯤꯗ ꯋꯥꯕ ꯃꯁꯤꯡ ꯈꯪꯗꯅ ꯊꯦꯡꯅꯔꯛꯏ ꯑꯗꯨꯕꯨ ꯑꯩꯅ ꯉꯁꯤ ꯐꯪꯂꯤꯕ ꯋꯥꯕꯁꯤꯃꯗꯤ ꯈꯥꯡꯕ ꯍꯩꯇ꯭ꯔꯦ ꯅꯪꯅ ꯇꯁꯦꯡꯅ ꯑꯩꯒꯤ ꯄꯨꯟꯁꯤꯗꯒꯤ ꯂꯥꯞꯊꯣꯛꯄ ꯄꯥꯝꯂꯕ ꯅꯅꯤꯡꯇꯝꯅ ꯍꯤꯡꯅꯤꯡꯂꯕ ꯑꯩꯅ ꯅꯪꯕꯨ ꯈꯥꯝꯕ ꯉꯝꯕꯒꯤ ꯊꯧꯅꯥꯗꯤ ꯂꯩꯇꯦ ꯑꯗꯨꯕꯨ ꯅꯪꯒ ꯑꯩꯒ ꯅꯨꯡꯁꯤꯕꯒꯤ ꯂꯝꯕꯤꯁꯤꯗ ꯃꯇꯝ ꯈꯔ ꯊꯦꯡꯅꯔꯝꯕꯒꯤ ꯑꯩꯒꯤꯗꯃꯛ ꯈꯟꯕꯤꯗꯨꯅ ꯑꯩꯒꯤ ꯄꯨꯟꯁꯤꯅ ꯑꯃꯨꯛ ꯋꯥꯍꯧꯗꯅꯕ ꯑꯩꯕꯨ ꯑꯉꯥꯎꯕ ꯑꯣꯏꯅ ꯍꯤꯡꯍꯜꯂꯝꯃꯨ ꯅꯠꯇ꯭ꯔꯒꯅ ꯇꯥꯏꯕꯪꯁꯦ ꯊꯥꯗꯣꯛꯇꯨꯅ ꯆꯠꯈꯤꯅꯕ ꯏꯁꯣꯔꯗ ꯅꯪꯅ ꯊꯧꯅꯤꯕꯤꯌꯨ ꯃꯤꯅꯝꯕ ꯉꯥꯡꯕ ꯍꯩꯇꯕ ꯑꯣꯏꯗꯕ ꯍꯥꯏꯗꯕ ꯁꯦꯡꯂꯕ ꯑꯩꯒꯤ ꯊꯃꯣꯏꯒꯤ ꯆꯟꯅꯐꯝ ꯂꯩꯇꯦ ꯍꯥꯏꯕ ꯑꯩꯁꯨ ꯈꯪꯏꯗ ꯃꯤꯌꯥꯝꯒꯤ ꯃꯤꯅꯣꯛ ꯃꯤꯌꯥꯝꯒꯤ ꯃꯤꯆꯩ ꯑꯩ ꯀꯔꯤꯁꯨ ꯈꯜꯂꯨꯗꯦ ꯏꯀꯥꯏꯕꯁꯨ ꯐꯥꯎꯔꯨꯗꯦ ꯑꯗꯨꯕꯨ ꯄꯨꯟꯁꯤꯒꯤ ꯑꯋꯥ ꯅꯨꯡꯉꯥꯏ ꯀꯌꯥꯗ ꯁꯔꯨꯛ ꯌꯥꯃꯤꯟꯅꯒꯅꯤ ꯈꯟꯖꯕ ꯅꯪꯉꯣꯟꯗꯒꯤ ꯐꯪꯂꯤꯕ ꯏꯀꯥꯏꯕꯁꯤꯃꯗꯤ ꯑꯩ ꯈꯥꯡꯕꯁꯨ ꯉꯝꯗ꯭ꯔꯦ ꯄꯨꯝꯅꯃꯛ ꯂꯣꯠꯁꯤꯟꯗꯨꯅ ꯊꯃꯣꯏꯗꯒꯤ ꯋꯥ ꯍꯥꯏꯗꯣꯛꯄ ꯉꯝꯕꯒꯤ ꯊꯧꯅꯥꯁꯨ ꯂꯩꯇ꯭ꯔꯦ ꯊꯃꯣꯏ ꯑꯃꯅ ꯊꯃꯣꯏ ꯑꯃꯕꯨ ꯁꯦꯡꯅ ꯅꯨꯡꯁꯤꯖꯕꯗ ꯆꯠꯅꯕꯤ ꯍꯥꯏꯕ ꯑꯃ ꯑꯃꯨꯛ ꯂꯩꯕ꯭ꯔꯥ ꯐꯖꯕ ꯃꯥꯏꯊꯣꯡ ꯑꯃꯅ ꯑꯁꯦꯡꯕ ꯅꯨꯡꯁꯤꯕꯒꯤ ꯃꯒꯨꯟ ꯂꯦꯞꯂꯕꯗꯤ ꯐꯖꯕ ꯊꯃꯣꯏ ꯑꯃꯒꯤ ꯆꯟꯅꯐꯝꯗꯤ ꯂꯩꯇꯦ ꯅꯠꯇ꯭ꯔꯥ ꯅꯪꯒꯤ ꯋꯥꯈꯜꯗ ꯑꯩꯕꯨ ꯈꯟꯕꯤꯅꯕꯒꯤ ꯃꯐꯝ ꯍꯥꯡꯗ꯭ꯔꯕꯁꯨ ꯑꯩꯇꯅ ꯅꯪꯕꯨ ꯀꯥꯎꯕ ꯉꯝꯗꯕꯒꯤ ꯃꯤꯀꯨꯞ ꯈꯨꯗꯤꯡ ꯅꯤꯡꯁꯤꯡꯗꯨꯅ ꯊꯃꯣꯏ ꯂꯥꯏꯃꯟ ꯑꯣꯏꯖꯕꯅꯤ ꯉꯁꯤꯁꯨ ꯅꯪꯒꯤ ꯅꯨꯡꯁꯤꯕ ꯂꯝꯗꯝꯗꯨꯅ ꯑꯩꯕꯨ ꯅꯪꯒꯤ ꯅꯅꯥꯛꯇ ꯂꯥꯛꯂꯣ ꯍꯥꯏꯅ ꯇꯠꯇꯅ ꯀꯧꯔꯤ ꯑꯗꯨꯕꯨ ꯅꯨꯡꯁꯤꯕꯒꯤ ꯑꯁꯥ ꯀꯌꯥ ꯄꯨꯗꯨꯅ ꯂꯥꯛꯅꯕ ꯊꯧꯅꯥꯗꯨꯃꯗꯤ ꯅꯪꯅ ꯑꯩꯉꯣꯟꯗ ꯄꯤꯕꯤꯗ꯭ꯔꯦ ꯑꯀꯪꯕ ꯄꯥꯃꯦꯜꯒꯤ ꯃꯁꯥꯗ ꯇꯣꯡꯂꯤꯕ ꯆꯦꯛꯂꯥꯗꯨꯅ ꯄꯥꯃꯦꯜꯗꯨꯕꯨ ꯅꯨꯡꯁꯤꯔꯝꯒꯗ꯭ꯔꯥ ꯃꯩꯆꯥꯛ ꯈꯥꯡꯂꯤꯕ ꯊꯃꯣꯏ ꯑꯃꯅ ꯀꯔꯝꯕ ꯅꯨꯡꯉꯥꯏꯕꯒꯤ ꯃꯤꯅꯣꯛ ꯅꯣꯛꯂꯝꯒꯅꯤ ꯅꯨꯡꯁꯤꯕꯒꯤ ꯏꯆꯦꯜ ꯀꯪꯂꯕ ꯇꯣꯔꯕꯥꯟꯁꯤꯗ
ngasisu idom phamduna kumgi nongju ngairi nongjuduna lakpada imai chona chelaba ichelduda nangi nungsibasu ingna tauthara uko